ꯑꯃꯠꯇꯗꯤ ꯊꯣꯛꯂꯛꯎꯗꯧꯅ ꯆꯩꯒꯗꯧꯅꯤ CM ꯆꯩꯒꯗꯧꯅꯤ ꯁꯔꯀꯥꯔ ꯍꯧꯖꯤꯛ ꯁꯤꯔꯦ ꯑꯩꯈꯣꯏ ꯂꯣꯏꯅ ꯍꯥꯏꯔꯦ ꯁꯤꯔꯕꯗꯨꯗ ꯆꯩꯔꯤꯕ ꯑꯩꯈꯣꯏꯗꯤ ꯀꯩꯗꯧꯔꯤ ꯑꯩ CM ꯑꯣꯏꯒꯦ ꯊꯥ 6 ꯂꯥꯜꯂꯣꯏꯒꯦ MLA ꯑꯃꯠꯇꯗꯤ ꯊꯣꯛꯂꯛꯎꯗꯧꯅ ꯊꯣꯛꯂꯛꯇꯦꯅꯤ ꯑꯗꯨꯗꯗꯤ ꯍꯥ ꯑꯩꯈꯣꯏ ꯍꯧꯖꯤꯛ ꯀꯔꯤ ꯇꯧꯁꯦꯕ ꯎꯔꯁꯨ ꯎꯁꯤꯟꯅꯗ ꯂꯩꯁꯤꯜꯂꯁꯤꯔꯣ ꯑꯩꯈꯣꯏ ꯍꯧꯖꯤꯛ ꯀꯔꯤ ꯈꯟꯅꯁꯦꯕ ꯈꯪꯂꯁꯨ ꯈꯪꯁꯤꯟꯅꯗ ꯂꯩꯊꯣꯛꯂꯁꯤꯔꯣ ꯃꯤꯅ ꯅꯤꯡꯊꯧ ꯑꯣꯏꯔꯤꯉꯩ ꯃꯥꯅ ꯑꯣꯏꯒꯦ ꯌꯥꯗꯦꯗꯅ ꯑꯣ ꯍꯦꯛꯇ ꯊꯤꯅꯖꯩ ꯑꯣ ꯑꯅꯤ ꯊꯣꯛꯊꯣꯛꯏ ꯅꯤꯡꯇꯝꯕ ꯇꯥꯜꯂꯁꯨ ꯒ꯭ꯔꯨꯞ ꯆꯥꯎꯕ ꯇꯥꯟꯅꯕꯗ ꯑꯣ ꯃꯥ ꯆꯥꯎꯒꯦ ꯌꯥꯗꯦ ꯑꯗꯅ ꯑꯅꯤ ꯊꯣꯛꯊꯣꯛꯏ